ꯏꯕꯨꯡꯉꯣ ꯃꯣꯔꯥꯝꯕ, ꯅꯪ ꯂꯥꯛꯏꯕꯔꯥ? ꯅꯪ ꯂꯥꯛꯑꯦꯗꯤꯅꯦ, ꯅꯪ ꯈꯨꯔꯥ ꯀꯩꯅꯣꯝꯇ ꯍꯥꯏꯒꯦ꯫ ꯉꯁꯤꯗꯤꯅꯦ, ꯑꯩ ꯄꯩꯁꯥ ꯈꯔ ꯆꯤꯜꯂꯤ꯫ ꯅꯪ ꯀꯩꯅꯣ ꯇꯧ, ꯄꯩꯁꯥ ꯈꯔ ꯀꯣꯝꯃꯕꯗꯤ ꯈꯔ ꯄꯤꯌꯨꯗꯣ꯫ ꯍꯤꯡꯒꯣꯜꯒꯤ ꯊꯕꯛ ꯑꯌꯥꯝꯕꯗꯤ ꯂꯣꯏ ꯂꯣꯏꯁꯤꯜꯂꯛꯂꯕꯅꯤꯅꯦ꯫ ꯌꯨꯝꯒꯤ ꯊꯕꯛ ꯏꯟꯈꯥꯡ ꯂꯩꯍꯧꯔꯕꯁꯨ ꯅꯪ ꯈꯨꯔꯥ ꯑꯗꯨꯝ ꯁꯨꯒꯦꯗ꯫ ꯑꯁ, ꯇꯥꯗꯒꯤ ꯁꯣꯔ ꯃꯅꯝꯁꯤ ꯑꯗꯨꯝ ꯅꯝꯊꯤꯈ꯭ꯔꯦꯗ꯫ ꯀꯌꯥꯝ ꯀꯨꯏꯔꯕꯖꯥꯠꯅꯣꯅꯦ ꯃꯌꯥ ꯁꯦꯡꯗꯕ? ꯑꯩꯗꯤ ꯑꯣꯟꯊꯣꯛꯅ ꯍꯩꯅꯈꯤꯗ꯭ꯔꯦꯗ꯫ ꯃꯌꯥꯁꯤꯁꯨ ꯑꯁ, ꯌꯥꯊꯤ ꯉꯥꯛꯇ ꯉꯥꯏꯔꯦꯅꯦ ꯇꯧꯔꯤꯁꯦ꯫ ꯇꯥꯗ꯫ ꯍꯣꯏ, ꯍꯣꯏ, ꯌꯥꯏ, ꯌꯥꯏ꯫ ꯑꯩꯉꯣꯟꯗ ꯄꯩꯁꯥ ꯈꯔ ꯌꯥꯎꯔꯛꯏꯕꯁꯦ, ꯁꯤ ꯍꯥꯟꯅ ꯄꯥꯏꯕꯤꯈ꯭ꯔꯣ, ꯇꯥꯗ꯫ ꯑꯗꯣ ꯇꯥꯗ, ꯇꯥꯗꯒꯤ ꯀꯩꯅꯣꯁꯦ, ꯁꯣꯔ ꯃꯅꯝꯁꯦ ꯈꯔ ꯅꯝꯊꯤꯔꯛꯄ ꯌꯥꯏ꯫ ꯍꯥꯏꯕꯗꯤ ꯏꯟꯊꯤ ꯅꯨꯡꯉꯥꯏꯅ ꯐꯖꯅ ꯁꯦꯡꯗ꯭ꯔꯕꯅꯤꯅ ꯍꯤꯗꯥꯛ ꯍꯥꯞꯄꯒ꯫ ꯑꯗꯣ ꯇꯥꯗ, ꯇꯥꯗꯅ ꯍꯤꯗꯥꯛ ꯍꯥꯞꯄꯁꯨ, ꯍꯥꯞꯄꯗ ꯍꯩꯅꯗꯦ ꯍꯥꯏꯔꯕꯁꯨꯅꯦ, ꯀꯩꯊꯦꯜꯗ ꯊꯣꯛꯄ ꯆꯨꯗꯣ ꯍꯦꯛꯇ ꯆꯥꯕꯤꯌꯨ, ꯍꯦꯛꯇ ꯐꯕꯅꯦ꯫ ꯑꯗꯣ ꯇꯥꯗ, ꯑꯩ ꯇꯥꯗꯗ ꯄꯤꯒꯗꯕ ꯄꯩꯁꯥꯁꯦ ꯁꯤꯗꯒꯤ ꯈꯔ, ꯆꯨ ꯂꯩꯅꯕ ꯈꯔ ꯍꯥꯞꯄꯒ ꯄꯤꯖꯔꯛꯂꯒꯦ꯫ ꯑꯗꯨꯒ ꯇꯥꯗ ꯁꯣꯏꯗꯅ ꯆꯨ ꯈꯔ ꯆꯥꯕꯤꯌꯨꯀꯣ꯫ ꯅꯪ ꯈꯨꯔꯥꯗꯅꯦ, ꯅꯣꯏꯒꯤ ꯀꯔꯤꯌꯦꯒꯦ? ꯀꯣꯜꯒꯦꯠ ꯍꯥꯏꯕ꯭ꯔꯥ ꯀꯔꯤ ꯍꯥꯏꯕꯅꯣ ꯈꯪꯗꯦꯅꯦ꯫ ꯃꯗꯨ ꯁꯦꯡꯕꯗꯨ ꯑꯩꯗꯤ ꯍꯩꯅꯗꯦꯅꯦ꯫ ꯊꯥꯏꯅꯉꯩꯗꯒꯤ ꯑꯩꯗꯤ ꯎꯠꯅ ꯇꯛꯄꯅꯤꯗꯣ꯫ ꯎꯠꯅ ꯇꯛꯄꯗꯨꯁꯨꯅꯦ, ꯍꯧꯖꯤꯛꯇꯤ ꯑꯍꯟ ꯑꯣꯏꯔꯕꯅꯤꯅ ꯃꯤꯠꯁꯨ ꯎꯗ꯭ꯔꯦꯗꯣ꯫ ꯇꯛꯏꯅꯤ ꯈꯪꯗꯦ, ꯇꯛꯇꯤꯅꯤ ꯈꯪꯗꯦ, ꯒ꯭ꯌꯥꯟ ꯃꯦꯟ ꯇꯥꯗ꯭ꯔꯦ꯫ ꯌꯥꯁꯤꯁꯨ ꯑꯍꯣꯕꯒꯤ ꯑꯍꯣꯕ ꯉꯥꯛꯇꯅꯤꯗꯣ꯫ ꯑꯗꯨꯅ ꯇꯟꯗꯅ ꯏꯟꯊꯤ ꯅꯨꯡꯉꯥꯏꯅ ꯁꯦꯡꯗ꯭ꯔꯦꯅꯦ, ꯑꯗꯨꯅꯅꯤꯅꯦ꯫ ꯍꯣꯏ, ꯍꯣꯏ, ꯍꯣꯏ꯫ ꯌꯥꯅꯤ, ꯌꯥꯅꯤ꯫ ꯑꯩ ꯆꯨ ꯂꯩꯔꯒꯅꯦ ꯁꯣꯏꯗꯅ ꯆꯥꯒꯦ ꯑꯩ꯫ ꯍꯣꯏ, ꯐꯔꯦ ꯇꯥꯗ꯫ ꯄꯩꯁꯥꯁꯦ ꯂꯧꯕꯤꯔꯣ꯫ ꯍꯥꯞꯄꯕꯅꯦ ꯑꯩꯒꯤ ꯆꯨꯒꯤ ꯄꯩꯁꯥꯗꯨꯁꯨ꯫ ꯑꯗꯣ ꯇꯥꯗ, ꯍꯣꯔꯦꯟ ꯇꯥꯗꯅ ꯀꯩꯊꯦꯜꯗꯩ ꯍꯜꯂꯛꯄꯗꯅꯦ, ꯆꯨꯗꯨꯁꯨ ꯑꯗꯨꯝ ꯆꯥꯕꯤꯔꯛꯑꯣ꯫ ꯑꯗꯨꯒꯅꯦ, ꯑꯩꯈꯣꯏꯗꯁꯨ ꯈꯔ ꯆꯪꯕꯤꯔꯛꯑꯣ꯫ ꯑꯩꯈꯣꯏ ꯃꯅꯤꯡꯒꯤ ꯍꯤꯡꯒꯣꯜꯗꯣ, ꯃꯗꯩꯗꯨꯗ ꯑꯂꯨ ꯈꯔꯒ ꯍꯋꯥꯏ ꯃꯨꯕꯤꯒ ꯊꯥꯒꯦꯅ ꯈꯜꯂꯤꯌꯦ꯫ ꯃꯗꯨ ꯇꯥꯗꯅ ꯑꯃꯨꯛꯇ ꯊꯥꯕꯤꯌꯨꯅꯦ꯫ ꯍꯣꯔꯦꯟ ꯉꯥꯏꯍꯥꯛꯇꯪ ꯑꯣꯏꯁꯨ ꯆꯪꯕꯤꯔꯛꯑꯣ ꯇꯥꯗꯀꯣ꯫ ꯅꯪ ꯈꯨꯔꯥ ꯂꯩꯁꯤꯗꯤ꯫ ꯑꯩ ꯊꯥꯒꯦ, ꯑꯩ ꯊꯥꯒꯦ꯫ ꯍꯣꯏ, ꯍꯣꯏ, ꯆꯪꯉꯛꯀꯦ, ꯆꯪꯉꯛꯀꯦ꯫ ꯑꯗꯨꯒꯅꯦ ꯏꯕꯨꯡꯉꯣ, ꯅꯪ ꯈꯨꯔꯥꯒꯤꯅꯦ ꯁꯨꯅꯥ ꯃꯄꯨꯟꯗꯣ ꯈꯪꯉꯤꯗꯅ, ꯄꯦꯔꯤ ꯁꯨꯅꯥ ꯃꯄꯨꯟꯗꯣ, ꯃꯗꯨ ꯑꯍꯨꯝ ꯈꯛꯇ ꯂꯩꯔꯝꯃꯨ꯫ ꯃꯗꯨꯗꯣ ꯁꯨꯞꯆꯤꯡ ꯁꯨꯞꯆꯤꯡ ꯆꯤꯡꯉꯒꯅꯦ, ꯅꯪꯒꯤ ꯑꯂꯨ ꯐꯩꯗꯣꯝꯒ ꯍꯋꯥꯏ ꯃꯨꯕꯤ ꯐꯩꯗꯣꯝꯒꯗꯣ ꯊꯨꯅ ꯍꯦꯛꯇ ꯂꯣꯏꯁꯤꯜꯂꯝꯒꯦ꯫ ꯀꯩꯝ ꯈꯜꯂꯨꯅꯨ ꯑꯗꯨꯒꯤꯗꯤ꯫ ꯄꯦꯔꯤ ꯁꯨꯅꯥꯗꯨꯅꯅꯦ, ꯅꯪ ꯈꯨꯔꯥꯒꯤ ꯄꯥꯋꯔꯅꯤꯅꯦ, ꯄꯥꯋꯔ꯫ ꯈꯪꯉꯦꯗꯅ꯫ ꯑꯣ ꯍꯣ, ꯅꯪ ꯈꯨꯔꯥꯗ ꯆꯠꯂꯒꯦ꯫ ꯐꯔꯦ ꯐꯔꯦ ꯏꯕꯨꯡꯉꯣ, ꯅꯪꯁꯨ ꯍꯜꯂꯣ꯫ ꯑꯩ ꯀꯩꯊꯦꯜ ꯐꯥꯎ ꯆꯠꯂꯨꯈꯤꯒꯦ꯫ ꯑꯗꯨꯒꯅꯦ, ꯍꯜꯂꯛꯄꯗ ꯆꯪꯉꯛꯀꯦꯀꯣ꯫ ꯑꯩꯅ ꯍꯥꯏꯕꯗꯣ ꯀꯥꯎꯅꯤ ꯏꯕꯨꯡꯉꯣ꯫ ꯅꯪ ꯈꯨꯔꯥ ꯆꯠꯂꯦꯍꯦ꯫ ꯏꯃꯥ ꯏꯄꯦꯝꯃ, ꯈꯨꯔꯥ, ꯕꯦꯔꯤ ꯃꯄꯨꯟ ꯑꯍꯨꯝꯗꯨꯃꯛ ꯂꯣꯏꯅ ꯍꯦꯛ ꯊꯛꯀꯗ꯭ꯔꯥ ꯑꯗꯨꯕꯣ? ꯌꯥꯝꯗꯤ ꯌꯥꯝꯃꯤꯅꯦ ꯈꯨꯔꯥ꯫ ꯑꯁ, ꯏꯁꯥꯒꯗꯣ ꯑꯃꯠꯇ ꯐꯔꯔꯣꯏꯅꯦ, ꯃꯩꯈꯨꯗꯣ ꯁꯨꯝ ꯍꯣꯟꯖꯜꯂꯗꯤ ꯈꯨꯔꯥ꯫ ꯍꯣꯏ, ꯐꯔꯦ ꯐꯔꯦ ꯈꯨꯔꯥ, ꯑꯩꯁꯨ ꯌꯨꯝꯗ ꯍꯜꯂꯝꯃꯒꯦ꯫ ꯍꯣꯏ, ꯍꯣꯔꯦꯟ ꯇꯥꯗꯅꯅꯦ, ꯀꯩꯊꯦꯜꯗ ꯍꯦꯛ ꯍꯜꯂꯛꯄꯒꯅꯦ, ꯍꯦꯛ ꯆꯪꯕꯤꯔꯛꯑꯣ꯫ ꯍꯣꯏ ꯍꯣꯏ ꯇꯥꯗ, ꯑꯩꯁꯨ ꯍꯜꯂꯒꯦ꯫ ꯑꯁ, ꯅꯨꯡꯁꯥꯅꯒ ꯍꯥꯏꯒꯠꯂꯛꯄꯅꯦ꯫ ꯆꯥꯛꯅꯒ ꯆꯥꯛ ꯂꯥꯝꯈꯠꯂꯛꯄꯅꯦ꯫ ꯑꯁ, ꯀꯌꯥꯝ ꯋꯥꯠꯂꯤꯕꯖꯥꯠꯅꯣꯅꯦ ꯑꯩ ꯆꯠꯂꯤꯁꯤꯕꯣ? ꯌꯧꯗꯅ ꯌꯧꯁꯜꯂꯨꯔꯒꯦꯗ꯫ ꯑꯥꯗ ꯆꯨ ꯌꯣꯟꯕꯤ ꯂꯩꯔꯦ꯫ ꯑꯁꯤ ꯃꯅꯥꯛꯇ ꯍꯦꯛꯇ ꯆꯪꯉꯒꯦꯁꯦ꯫ ꯃꯪꯒ꯭ꯔꯥꯅꯤꯅꯦ ꯑꯥꯗꯩꯁꯦ꯫ ꯃꯥꯏ ꯃꯅꯥꯛꯁꯤꯗ ꯃꯪꯒ꯭ꯔꯥ ꯑꯐꯨꯠꯄ ꯌꯣꯟꯕ ꯍꯅꯨꯕꯤ ꯑꯃ ꯐꯝꯃꯤꯁꯦ꯫ ꯑꯁ, ꯍꯥꯎꯈ꯭ꯔꯅꯤꯗ ꯁꯤꯗꯤ꯫ ꯃꯥꯏ ꯃꯪꯒ꯭ꯔꯥ ꯍꯥꯏꯕꯨ, ꯑꯁ, ꯐꯖꯔꯦꯅꯦ꯫ ꯐ꯭ꯔꯣꯡ ꯐ꯭ꯔꯣꯡꯒ ꯀꯥꯏꯅꯦ ꯃꯥꯏꯁꯤꯗꯤ꯫ ꯃꯅꯤꯟꯒ ꯀꯥꯔꯗꯅ, ꯑꯁ, ꯍꯥꯎꯔꯅꯤꯗ꯫ ꯑꯁ, ꯑꯣꯟꯊꯣꯛꯅ ꯐꯖꯔꯦꯗ ꯅꯪꯒꯤ ꯎ ꯃꯪꯒ꯭ꯔꯥꯁꯤꯗꯤ, ꯏꯕꯦꯝꯃ꯫ ꯑꯁ, ꯐꯖꯔꯦꯕꯣ꯫ ꯅꯪꯒꯤꯁꯤꯕꯨ ꯀꯌꯥꯅꯣꯅꯦ? ꯑꯩꯕꯨ ꯆꯨꯒꯤ ꯃꯍꯨꯠꯇ ꯁꯤ ꯍꯦꯛꯇ ꯆꯥꯔꯁꯤꯔꯥꯅꯦ ꯑꯩꯕꯣ? ꯍꯦꯔꯥ, ꯁꯤ ꯍꯦꯛꯇ ꯆꯥꯔꯒꯦꯗ꯫ ꯆꯥꯛꯀ ꯂꯥꯝꯕꯅꯦ꯫ ꯀꯩꯗꯧꯋꯦꯒꯦ? ꯄꯨꯛꯁꯨ ꯊꯟꯕ, ꯁꯤꯅ ꯑꯗꯨꯝ ꯐꯔꯦꯗ꯫ ꯍꯣꯏꯗ, ꯅꯪꯒꯤꯁꯤꯕꯨ ꯀꯌꯥꯅꯣꯅꯦ, ꯏꯕꯦꯝꯃ? ꯂꯨꯄꯥ 20ꯒꯤꯗ ꯂꯧꯒꯦ꯫ ꯀꯌꯥ ꯇꯧꯒꯦ? ꯀꯌꯥ ꯇꯧꯗꯣꯏꯅꯣꯅꯦ? ꯈꯔ ꯍꯣꯡꯅ ꯍꯦꯛ ꯇꯧꯔꯛꯎ꯫ ꯑꯦ, ꯇꯥꯗꯒꯤꯕꯨ ꯀꯔꯤꯅꯣ? ꯍꯣꯡꯅ ꯍꯦꯛ ꯄꯤꯊꯣꯛꯇꯨ ꯉꯥꯏꯗꯅ꯫ ꯑꯁ, ꯌꯥꯝꯅ ꯍꯥꯎꯈ꯭ꯔꯕꯅꯤ ꯇꯥꯟꯅꯁꯤ ꯃꯪꯒ꯭ꯔꯥꯁꯦ꯫ ꯍꯦꯛ ꯇꯥꯟꯕ ꯂꯣꯏꯕꯒꯅꯦ, ꯑꯩꯅꯅꯦ ꯄ꯭ꯔꯦꯁꯔ ꯀꯨꯀꯔꯗ ꯐꯤꯁ ꯂꯥꯎꯅ ꯀꯥꯝꯊꯣꯛꯑꯒꯅꯦ ꯄꯣꯔꯛꯏꯕꯅꯤ꯫ ꯑꯁ, ꯍꯥꯎꯈ꯭ꯔꯕꯖꯥꯠꯅꯤ, ꯍꯥꯎꯈ꯭ꯔꯕꯖꯥꯠꯅꯤ꯫ ꯐ꯭ꯔꯦꯁꯅꯤ ꯇꯥꯗ, ꯐ꯭ꯔꯦꯁ, ꯐ꯭ꯔꯦꯁ ꯑꯣꯏꯅꯅꯦ ꯍꯦꯛꯇ ꯇꯥꯜꯂꯒꯅꯦ ꯄꯣꯔꯛꯑꯕꯅꯤ꯫ ꯑꯁ, ꯃꯍꯥꯎ ꯂꯩꯈ꯭ꯔꯖꯥꯠꯅꯤ ꯑꯩꯒꯤ ꯃꯪꯒ꯭ꯔꯥꯗꯤ ꯇꯥꯗ꯫ ꯑꯦ, ꯆꯥꯗꯕꯅꯒ ꯈꯪꯉꯣꯏ, ꯆꯥꯔꯒ ꯈꯪꯒꯗꯕꯅꯤ ꯇꯥꯗ꯫ ꯍꯣꯏ, ꯍꯣꯏ, ꯍꯣꯡꯅ ꯄꯤꯊꯣꯛꯇꯨ ꯉꯥꯏꯗꯅ ꯇꯥꯗꯒꯤꯕꯨ ꯀꯩꯅꯣ꯫ ꯑꯣ, ꯐꯔꯦ, ꯐꯔꯦ, ꯏꯕꯦꯝꯃ꯫ ꯑꯦ, ꯆꯦꯔꯪꯗꯨꯒ ꯌꯣꯝꯃꯨꯔꯅꯨꯗ, ꯂꯨꯄꯥ 30ꯒꯤꯗꯨ ꯄꯤꯌꯨꯁꯦ꯫ ꯑꯍꯥꯎꯕ ꯈꯜꯂꯨꯀꯣ ꯑꯩꯒꯤꯗꯤ꯫ ꯆꯦꯔꯪꯗꯒ ꯌꯣꯝꯃꯨꯔꯅꯨ꯫ ꯑꯦ, ꯍꯦꯛꯇ ꯆꯥꯔ ꯆꯥꯔ ꯆꯠꯈ꯭ꯔꯗꯕꯅꯦ꯫ ꯈꯨꯠꯇꯅꯦ ꯁꯥꯗꯅꯕ ꯑꯗꯨꯒꯤ ꯂꯥ ꯃꯇꯨꯠ ꯑꯃꯗꯤ ꯌꯣꯝꯃꯧ꯫ ꯁꯦ, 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 ꯄꯩꯁꯥꯁꯦ ꯃꯈꯥ ꯊꯝꯒꯦꯀꯣ꯫ ꯑꯁ, ꯈꯨꯔꯥ ꯆꯥꯎꯕꯁꯤꯗꯤ ꯄꯨꯔꯥ ꯕꯦꯔꯥꯅꯤꯍꯦ꯫ ꯅꯣꯡꯃꯗꯕꯨ ꯕꯦꯔꯤ ꯃꯄꯨꯟ ꯑꯍꯨꯝ ꯆꯤꯡꯊꯤꯏꯅꯦ꯫ ꯑꯁ, ꯄꯨꯔꯥ ꯕꯦꯔꯥꯅꯤꯀꯣ꯫ ꯃꯆꯥꯈꯩꯅ ꯃꯔꯣꯟ ꯑꯃ ꯃꯌꯥ ꯁꯦꯡꯉꯨ ꯁꯦꯡꯉꯨ ꯉꯥꯡꯅꯕꯗꯅꯦ ꯊꯕꯛ ꯑꯃꯅꯤ ꯑꯣꯏꯅꯔꯤꯁꯦ꯫ ꯈꯪꯗ꯭ꯔꯦꯗ ꯇꯧꯔꯤꯁꯦ꯫ ꯁꯣꯔ ꯃꯅꯝꯅ ꯃꯔꯣꯟ ꯅꯝꯊꯤꯕꯅꯦ꯫ ꯍꯥ, ꯑꯗꯨꯕꯨ ꯉꯁꯥꯏ ꯑꯩꯅ ꯆꯨ ꯆꯥꯎꯅ ꯄꯩꯁꯥ ꯄꯤꯔꯝꯕꯅꯤ꯫ ꯆꯨ ꯆꯥꯕꯗꯨꯅꯗꯤ ꯅꯝꯊꯤꯕꯗꯤ ꯈꯔꯗꯤ ꯐꯅꯤꯁꯦ꯫ ꯃꯥꯒꯤ ꯌꯥꯗ ꯄꯩꯕ ꯑꯃꯣꯠꯄ ꯃꯌꯥꯝꯗꯣ ꯈꯔ ꯃꯈꯩꯗꯤ ꯀꯣꯛꯂꯅꯤ꯫ ꯑꯦ, ꯈꯨꯔꯥ, ꯌꯧꯕꯤꯔꯛꯂꯦꯗꯅ꯫ ꯈꯨꯔꯥꯕꯨ ꯉꯁꯥꯏ ꯑꯩꯅ ꯆꯨ ꯆꯥꯎ ꯍꯥꯏꯕꯗꯨꯕꯨ ꯆꯨꯕꯨ ꯆꯥꯕꯤꯔꯛꯄ꯭ꯔꯣ ꯈꯨꯔꯥꯕꯨ? ꯌꯧꯔꯦ, ꯌꯧꯔꯦ, ꯏꯕꯨꯡꯉꯣ꯫ ꯑꯦ, ꯆꯨꯗꯣ ꯏꯕꯨꯡꯉꯣ, ꯂꯝꯕꯤ ꯁꯨꯝ ꯆꯠꯄꯗꯀꯣ, ꯆꯨꯗꯨꯕꯨꯗꯤ ꯃꯪꯒ꯭ꯔꯥ ꯆꯥꯕꯅ ꯍꯦꯟꯅ ꯄꯨꯛ ꯊꯜꯂꯅꯤꯅ ꯅꯪ ꯈꯨꯔꯥꯅꯅꯦ ꯆꯨꯒꯤ ꯃꯍꯨꯠ ꯃꯪꯒ꯭ꯔꯥ ꯑꯣꯏꯅ ꯆꯥꯔꯛꯑꯦ, ꯏꯕꯨꯡꯉꯣ꯫ ꯆꯥꯛꯀ ꯂꯥꯝꯕꯗꯨꯗꯕꯀꯣ, ꯆꯨꯗꯨꯕꯨꯗꯤ ꯃꯪꯒ꯭ꯔꯥ ꯐꯣꯡ ꯐꯣꯡ ꯁꯥꯕꯗꯨꯅ ꯍꯦꯟꯅ ꯐꯔꯅꯤꯅ ꯃꯗꯨ ꯍꯦꯛꯇ ꯆꯥꯔꯛꯑꯕꯅꯤ, ꯏꯕꯨꯡꯉꯣ꯫ ꯍꯥ? ꯂꯣꯏꯔꯦꯗꯅ ꯁꯤꯗꯤ ꯈꯨꯔꯥ꯫ ꯑꯁ! ꯆꯨ ꯆꯥꯔꯨꯖꯣꯅ ꯆꯠꯈ꯭ꯔꯒ ꯃꯪꯒ꯭ꯔꯥ ꯑꯣꯏꯅ ꯆꯥꯔ ꯂꯥꯛꯂꯕ? ꯑꯁ! ꯈꯨꯔꯥꯁꯤꯗꯤꯅꯦ, ꯑꯣꯟꯊꯣꯛꯄꯅꯤꯍꯦ꯫ ꯈꯨꯔꯥꯒꯤ ꯌꯥꯗ ꯄꯩꯕ ꯐꯠꯇꯕ ꯌꯥꯊꯤ ꯃꯌꯥꯝꯗꯣ ꯈꯔꯗ ꯑꯣꯏꯁꯨ ꯀꯣꯛꯅꯅꯕꯅ ꯆꯨ ꯆꯥꯔꯛꯑꯣꯅ ꯍꯥꯏꯔꯒ ꯍꯦꯟꯅ ꯅꯞꯁꯟꯅꯅꯕ ꯃꯪꯒ꯭ꯔꯥ ꯆꯥꯔꯣꯟ ꯍꯥꯏꯕꯒ ꯆꯞ ꯃꯥꯟꯅꯔꯦꯅꯦ ꯈꯨꯔꯥ꯫ ꯑꯁ, ꯈꯨꯔꯥꯁꯤꯗꯤꯅꯦ ꯑꯣꯟꯊꯣꯛ ꯑꯣꯟꯊꯣꯛꯄꯅꯤꯍꯦ꯫ ꯑꯩꯗꯤ ꯄꯦꯜꯂꯕꯅꯤꯗꯀꯣ꯫ ꯈꯨꯔꯥꯗꯨꯗꯤ ꯌꯥꯊꯤ ꯈꯔ ꯌꯥꯝ ꯊꯥꯡꯉꯨꯅꯦꯀꯣ꯫